ꯄꯟꯆꯥꯌꯇꯤ ꯔꯥꯖꯇ ꯆꯤꯡꯒꯤ ꯅꯠꯇꯦ, ꯚꯦꯂꯤꯒꯤꯅꯤ, ꯑꯗꯨꯒꯤꯅꯤ ꯍꯥꯏꯕꯒꯤ ꯈꯟꯅꯐꯝ ꯀꯩꯁꯨ ꯂꯩꯇꯦ꯫ 2001 ꯁꯦꯟꯁꯁꯁꯤꯗ ꯌꯨꯝꯐꯝ ꯑꯣꯏꯔꯒ ꯆꯠꯊꯈꯤꯕ ꯇꯥꯔꯒꯗꯤ ꯃꯁꯤ 2001 ꯁꯦꯟꯁꯁꯁꯦ ꯂꯤꯒꯦꯂꯤ ꯂꯤꯖꯤꯇꯤꯃꯦꯠ ꯑꯣꯏꯕ, ꯂꯤꯒꯦꯂꯥꯏꯖ ꯑꯣꯏꯕ ꯑꯗꯨꯒꯨꯝꯕ ꯁꯦꯟꯁꯁ ꯑꯣꯏꯅ ꯁꯨꯝ ꯑꯣꯟꯈ꯭ꯔꯒꯅꯤ ꯍꯥꯏꯕꯁꯦ ꯃꯅꯤꯄꯨꯔ ꯃꯤꯌꯥꯝꯗ ꯊꯝꯖꯒꯦ꯫ ꯃꯅꯤꯄꯨꯔꯗ NRC ꯇꯧꯗꯅ ꯗꯦꯃꯣꯒ꯭ꯔꯥꯐꯤꯛ ꯁ꯭ꯇꯗꯤ ꯇꯧꯒꯅꯤ ꯍꯥꯏꯅ ꯁꯦꯟꯇꯔꯅ ꯍꯣꯠꯅꯔꯤꯕ ꯑꯁꯤ ꯌꯥꯕ ꯉꯝꯂꯣꯏ꯫ ꯃꯅꯤꯄꯨꯔ ꯂꯩꯉꯥꯛꯅ 2001 ꯁꯦꯟꯁꯁꯇ ꯌꯨꯝꯐꯝ ꯑꯣꯏꯔꯒ ꯄꯟꯆꯥꯌꯠ ꯏꯂꯦꯛꯁꯟ ꯇꯧꯒꯅꯤ ꯍꯥꯏꯔꯤꯕ ꯑꯁꯤ ꯄꯥꯡꯊꯣꯛꯈꯤꯕ ꯇꯥꯔꯕꯗꯤ ꯑꯔꯥꯟꯕ ꯀꯌꯥ ꯌꯥꯎꯔꯕ ꯑꯃꯗꯤ ꯀꯣꯔꯠꯇ ꯀꯦꯁ ꯂꯩꯔꯤꯕ 2001 ꯁꯦꯟꯁꯁ ꯑꯁꯤ ꯂꯤꯒꯦꯂꯤ ꯑꯃꯗꯤ ꯂꯦꯖꯤꯇꯤꯃꯦꯠ ꯁꯦꯟꯁꯁ ꯑꯣꯏꯈ꯭ꯔꯒꯅꯤ ꯍꯥꯏꯅ 14 CSO ꯀꯪꯂꯩꯄꯥꯛꯀꯤ ꯀꯟꯚꯦꯅꯔ ꯁꯥꯟꯇ ꯅꯍꯥꯛꯄꯝꯅ ꯅꯨꯡꯅꯥꯡꯅꯤꯡꯉꯥꯏ ꯑꯣꯏꯕ ꯋꯥꯐꯝ ꯐꯣꯡꯗꯣꯔꯛꯂꯤ꯫ ꯂꯣꯏꯅꯅ ꯂꯥꯛꯀꯗꯧꯔꯤꯕ ꯃꯦ 8ꯗ ꯃꯥꯁ ꯔꯦꯂꯤ ꯑꯃꯗꯤ ꯄꯕ꯭ꯂꯤꯛ ꯃꯤꯇꯤꯡ ꯄꯥꯡꯊꯣꯛꯂꯒ NRC ꯑꯃꯗꯤ ꯁꯦꯟꯁꯁꯀꯤ ꯃꯇꯥꯡꯗ ꯈꯟꯅꯗꯨꯅ ꯑꯄꯨꯟꯕ ꯋꯥꯔꯦꯞ ꯀꯌꯥꯁꯨ ꯂꯧꯔꯒꯅꯤ ꯍꯥꯏꯔꯤ꯫ ꯏꯝꯐꯥꯜꯒꯤ ꯀꯩꯁꯥꯝꯄꯥꯠꯇ ꯂꯩꯕ ꯏꯞꯁꯥꯒꯤ ꯑꯣꯐꯤꯁꯇ ꯄꯥꯎꯃꯤꯁꯤꯡꯒ ꯎꯅꯕ ꯑꯃꯗ ꯁꯥꯟꯇꯅ ꯃꯈꯥ ꯇꯥꯔꯗꯨꯅ ꯃꯅꯤꯄꯨꯔ ꯌꯥꯎꯅ ꯅꯣꯔꯊ ꯏꯁ꯭ꯠ ꯁ꯭ꯇꯦꯠꯁꯤꯡꯗ ꯏꯜꯂꯤꯒꯦꯜ ꯏꯟꯐ꯭ꯂꯛꯁꯀꯤ ꯑꯣꯏꯕ ꯑꯆꯧꯕ ꯏꯁꯨ ꯑꯃ ꯂꯩꯔꯦ ꯈꯪꯕꯤꯗꯨꯅ ꯏꯟꯗꯤꯌꯥ ꯂꯩꯉꯥꯛꯅ ꯗꯦꯃꯣꯒ꯭ꯔꯥꯐꯤꯛ ꯁ꯭ꯇꯗꯤ ꯑꯃ ꯇꯧꯒꯅꯤ ꯍꯥꯏꯔꯤ꯫ ꯑꯗꯨꯕꯨ ꯃꯅꯤꯄꯨꯔꯒꯤ ꯑꯣꯏꯅꯗꯤ ꯗꯦꯃꯣꯒ꯭ꯔꯥꯐꯤꯛ ꯆꯦꯟꯖꯀꯤ ꯃꯦꯝꯕꯔꯗ ꯁ꯭ꯇꯦꯠ ꯑꯁꯤꯒꯤ ꯏꯁꯨꯁꯤꯡ ꯗꯤꯐꯦꯟ ꯇꯧꯕ ꯌꯥꯕ ꯑꯣꯔꯒꯅꯥꯏꯖꯦꯁꯟ ꯑꯃꯠꯇ ꯌꯥꯎꯍꯟꯗꯕ ꯑꯁꯤ ꯑꯔꯥꯟꯕ ꯈꯣꯡꯊꯥꯡꯅꯤ꯫ ꯃꯅꯤꯄꯨꯔ ꯂꯩꯉꯥꯛꯀꯤ ꯃꯥꯏꯀꯩꯗꯒꯤ ꯃꯅꯤꯄꯨꯔ ꯄꯣꯄꯨꯂꯦꯁꯟ ꯀꯃꯤꯁꯟ ꯑꯁꯤ ꯗꯦꯃꯣꯒ꯭ꯔꯥꯐꯤꯛ ꯆꯦꯟꯖ ꯁ꯭ꯇꯗꯤ ꯑꯁꯤꯗ ꯌꯥꯎꯕꯒꯤ ꯑꯣꯞꯁꯟ ꯂꯩꯔꯕꯁꯨ ꯁ꯭ꯇꯦꯠ ꯂꯩꯉꯥꯛꯅ ꯔꯤꯀꯃꯦꯟ ꯇꯧꯗ꯭ꯔꯤ꯫ ꯐꯤꯚꯝ ꯑꯁꯤꯗ ꯁꯦꯟꯇꯔꯅ ꯃꯅꯤꯄꯨꯔꯒꯤ ꯑꯣꯏꯅ ꯗꯦꯃꯣꯒ꯭ꯔꯥꯐꯤꯛ ꯆꯦꯟꯖ ꯁ꯭ꯇꯗꯤ ꯇꯧꯔꯒ NRC ꯇꯧꯗ꯭ꯔꯕꯁꯨ ꯌꯥꯅꯤ ꯍꯥꯏꯕꯒꯤ ꯋꯥꯐꯝ ꯊꯝꯂꯛꯄ ꯑꯁꯤ 14 CSO ꯀꯪꯂꯩꯄꯥꯛꯅ ꯌꯥꯕ ꯉꯝꯂꯣꯏ ꯍꯥꯏꯅ ꯐꯣꯡꯗꯣꯔꯛꯂꯤ꯫ ꯂꯣꯏꯅꯅ ꯃꯅꯤꯄꯨꯔ ꯂꯩꯉꯥꯛꯅ 2001ꯒꯤ ꯁꯦꯟꯁꯁꯇ ꯌꯨꯝꯐꯝ ꯑꯣꯏꯔꯒ ꯄꯟꯆꯥꯌꯠ ꯏꯂꯦꯛꯁꯟ ꯇꯧꯒꯅꯤ ꯍꯥꯏꯔꯤꯕ ꯑꯁꯤ ꯑꯃꯨꯛꯀꯁꯨ ꯈꯟꯊꯕꯤꯌꯨ ꯍꯥꯏꯔꯛꯂꯤ꯫ ꯑꯃꯔꯣꯝꯗ ꯊꯥ ꯑꯁꯤꯒꯤ 8ꯗ 14 CSOꯅ ꯁꯤꯟꯗꯨꯅ ꯃꯤꯌꯥꯝꯒꯤ ꯑꯣꯏꯕ ꯑꯆꯧꯕ ꯔꯦꯂꯤ ꯑꯃ ꯇꯤꯗꯤꯝ ꯒ꯭ꯔꯥꯎꯟꯗꯒꯤ ꯊꯥꯎ ꯒ꯭ꯔꯥꯎꯟ ꯐꯥꯎꯕ ꯆꯠꯇꯨꯅ ꯃꯤꯌꯥꯝꯒꯤ ꯑꯣꯏꯕ ꯑꯆꯧꯕ ꯃꯤꯐꯝ ꯑꯃ ꯐꯝꯒꯅꯤ꯫ ꯃꯤꯐꯝ ꯑꯗꯨꯗ NRC ꯑꯃꯗꯤ ꯁꯦꯟꯁꯁꯀꯤ ꯃꯇꯥꯡꯗ ꯂꯝꯗꯝ ꯑꯁꯤꯒꯤ ꯑꯈꯪ ꯑꯍꯩꯁꯤꯡ ꯌꯥꯎꯅ ꯄꯨꯟꯗꯨꯅ ꯈꯟꯅꯔꯒ ꯋꯥꯔꯦꯞ ꯀꯌꯥ ꯂꯧꯒꯅꯤ ꯍꯥꯏꯔꯤ꯫ 2001ꯒꯤ ꯁꯦꯟꯁꯁꯁꯤꯗ ꯑꯩꯈꯣꯏ ꯃꯅꯤꯄꯨꯔ ꯃꯤꯌꯥꯝꯅ ꯍꯥꯟꯅꯁꯨ ꯀꯣꯔꯠꯇ ꯀꯦꯁ ꯇꯧꯗꯨꯅ ꯂꯩꯔꯤꯕ ꯑꯗꯨꯒꯤ ꯃꯊꯛꯇ ꯄꯣꯄꯨꯂꯦꯁꯟ ꯁꯔꯖ ꯃꯌꯥꯝꯗꯣ ꯆꯨꯝꯊꯣꯛꯀꯗꯕ ꯀꯌꯥ ꯆꯨꯝꯊꯣꯛꯇꯗꯅ 2011ꯗꯁꯨ ꯑꯗꯨꯝ ꯍꯦꯟꯒꯠꯅ ꯍꯥꯞꯈ꯭ꯔꯕ, ꯍꯧꯖꯤꯛ ꯍꯧꯖꯤꯛ 2027ꯗꯁꯨ ꯀꯔꯤꯒꯨꯝꯕ NRC ꯇꯧꯗꯅ ꯁꯦꯟꯁꯁ ꯊꯤꯔꯛꯄ ꯇꯥꯔꯒꯗꯤ ꯍꯦꯟꯖꯜꯂꯒ ꯑꯗꯨꯝ ꯆꯠꯈꯤꯒꯗꯧꯔꯕ ꯁꯤꯒꯨꯝꯕ ꯄꯣꯄꯨꯂꯦꯁꯟ ꯗꯥꯇꯥꯁꯤꯗ ꯄꯟꯆꯥꯌꯇꯤ ꯔꯥꯖꯀꯤ ꯏꯂꯦꯛꯁꯟ ꯇꯧꯕꯁꯤ ꯃꯁꯤ ꯆꯨꯝꯃꯣꯏ ꯍꯥꯏꯅ ꯑꯩꯈꯣꯏ ꯃꯁꯤ ꯊꯝꯖꯒꯦ꯫ ꯃꯔꯝꯗꯤ ꯀꯩꯒꯤꯅꯣ ꯍꯥꯏ ꯀꯥꯟꯗ ꯄꯟꯆꯥꯌꯇꯤ ꯔꯥꯖꯇ ꯆꯤꯡꯒꯤ ꯅꯠꯇꯦ, ꯚꯦꯂꯤꯒꯤꯅꯤ, ꯑꯗꯨꯒꯤꯅꯤ ꯍꯥꯏꯕꯒꯤ ꯈꯟꯅꯐꯝ ꯀꯩꯁꯨ ꯂꯩꯇꯦ꯫ 2001 ꯁꯦꯟꯁꯁꯁꯤꯗ ꯌꯨꯝꯐꯝ ꯑꯣꯏꯔꯒ ꯆꯠꯊꯈꯤꯕ ꯇꯥꯔꯒꯗꯤ ꯃꯁꯤ 2001 ꯁꯦꯟꯁꯁꯁꯦ ꯂꯤꯒꯦꯂꯤ ꯂꯤꯖꯤꯇꯤꯃꯦꯠ ꯑꯣꯏꯕ, ꯂꯤꯒꯦꯂꯥꯏꯖ ꯑꯣꯏꯕ ꯑꯗꯨꯒꯨꯝꯕ ꯁꯦꯟꯁꯁ ꯑꯣꯏꯅ ꯁꯨꯝ ꯑꯣꯟꯈ꯭ꯔꯒꯅꯤ ꯍꯥꯏꯕꯁꯦ ꯃꯅꯤꯄꯨꯔ ꯃꯤꯌꯥꯝꯗ ꯊꯝꯖꯒꯦ꯫ ꯃꯅꯤꯄꯨꯔ ꯂꯩꯉꯥꯛꯅ 2001 ꯁꯦꯟꯁꯁꯇ ꯌꯨꯝꯐꯝ ꯑꯣꯏꯔꯒ ꯑꯩꯈꯣꯏ ꯃꯌꯥꯝꯅ ꯀꯟꯅ ꯂꯥꯡꯉꯤꯉꯩ ꯃꯔꯛꯁꯤꯗ ꯁꯤꯒꯨꯝꯕ ꯄꯟꯆꯥꯌꯇꯤ ꯔꯥꯖꯀꯤ ꯏꯂꯦꯛꯁꯟ ꯇꯧꯒꯅꯤ ꯍꯥꯏꯕꯁꯦ ꯃꯁꯤ ꯑꯃꯨꯛꯀ ꯍꯟꯅ ꯈꯟꯊꯍꯟꯅꯤꯡꯕꯒꯤ ꯋꯥꯈꯜꯂꯣꯟꯗꯨ ꯂꯨꯞ 14ꯒꯤ ꯃꯥꯏꯀꯩꯗꯒꯤ ꯃꯅꯤꯄꯨꯔ ꯒꯚꯔꯟꯃꯦꯟꯠꯗ ꯊꯝꯖꯔꯤ꯫